ꯑꯃꯔꯅ, "ꯄꯤꯌꯥꯏꯅꯨ, ꯑꯝꯇ ꯉꯥꯏꯕꯤꯈꯣꯕ, ꯑꯩ ꯋꯥ ꯑꯝꯇ ꯍꯥꯏꯒꯦ꯫" ꯄꯤꯌꯥꯏꯅꯨꯅ, "ꯍꯥꯏꯌꯨ, ꯀꯩ ꯃꯇꯥꯡꯒꯤꯅꯣ?" "ꯑꯩꯒꯤꯁꯦ, ꯀꯩꯅꯣꯅꯦ꯫" ꯑꯃꯔ ꯄꯤꯌꯥꯏꯅꯨꯗ ꯍꯥꯏꯕꯗꯤ ꯉꯝꯖꯗ ꯂꯂ ꯇꯧꯗꯨꯅ ꯂꯩꯖꯩ꯫ ꯍꯥꯏꯅꯩ, ꯊꯃꯣꯏꯒꯤ ꯑꯁꯦꯡꯕ ꯅꯨꯡꯁꯤꯕꯗꯤ ꯆꯤꯝꯕꯥꯜꯅ ꯏꯔꯥꯏ ꯂꯥꯏꯅ ꯐꯣꯡꯗꯣꯛꯄ ꯍꯥꯏꯗꯣꯛꯄ ꯉꯝꯗꯦ꯫ ꯑꯗꯨꯃꯛ ꯑꯃꯔꯒꯤ ꯃꯐꯝꯗꯁꯨ ꯊꯣꯛꯂꯦ꯫ ꯄꯤꯌꯥꯏꯅꯨ ꯑꯃꯔꯗ ꯄꯤꯁꯨꯝ ꯑꯅꯤꯗꯨ ꯁꯨꯛꯂꯒ ꯃꯨꯟꯅ ꯌꯦꯡꯉꯛꯏ꯫ "ꯀꯩꯅꯣ? ꯁꯤꯔꯣ ꯅꯪꯅ ꯍꯥꯏꯅꯤꯡꯉꯤꯁꯦ?" ꯑꯃꯔ ꯃꯈꯨꯠꯇꯨꯅ ꯆꯣꯡꯂꯤꯕ ꯃꯤꯍꯨꯜ ꯑꯗꯨꯕꯨ ꯈꯥꯝꯕꯒꯨꯝ ꯃꯊꯕꯥꯛ ꯑꯗꯨꯗ ꯄꯥꯏꯁꯤꯜꯂꯤ꯫ ꯑꯗꯨꯒ ꯁꯣꯔ ꯇꯞꯅ ꯍꯣꯟꯗꯣꯔꯛꯏ꯫ "ꯑꯩ ꯅꯪꯕꯨ ꯄꯤꯌꯥꯏꯅꯨ!" ꯇꯨꯡꯗꯒꯤ ꯀꯧꯔꯛꯂꯤꯕ ꯈꯣꯟꯖꯦꯜ ꯑꯗꯨ ꯌꯦꯡꯊꯣꯛꯂꯨꯕꯗ ꯂꯤꯟꯗꯥ ꯑꯣꯏꯔꯝꯃꯤ꯫ ꯋꯥ ꯍꯥꯏꯖꯒꯦ ꯍꯥꯏꯅ ꯃꯌꯥ ꯀꯥꯊꯣꯛꯂꯝꯕ ꯅꯨꯄꯥ ꯑꯗꯨꯁꯨ ꯍꯥꯏꯕꯗꯤ ꯉꯝꯖꯍꯧꯗ꯭ꯔꯦ꯫ ꯃꯆꯤꯟꯗ ꯇꯞꯅ ꯁꯣꯜꯂꯤ꯫ "ꯆꯦꯠꯈ꯭ꯔꯄꯣꯠꯅꯤ꯫" ꯄꯤꯌꯥꯏꯅꯨꯅ, "ꯑꯩ ꯆꯪꯉꯒꯦ꯫" "ꯍꯣꯏ꯫" ꯄꯤꯌꯥꯏꯅꯨ ꯍꯣꯏꯁꯨ ꯆꯪꯈ꯭ꯔꯦ꯫ ꯑꯃꯔ ꯍꯥꯏꯖꯅꯤꯡꯕ ꯋꯥꯅ ꯍꯥꯏꯕ ꯉꯝꯗ ꯃꯁꯥꯅ ꯃꯁꯥꯕꯨ ꯄꯥꯡꯗꯦ ꯍꯥꯏꯅ ꯆꯩꯖꯍꯧꯏ꯫ ꯑꯦꯛꯖꯥꯝꯒꯤ ꯑꯍꯥꯟꯕ ꯕꯦꯜꯗ ꯄꯤꯌꯥꯏꯅꯨꯗꯨ ꯏꯕ ꯂꯣꯏꯔꯕ꯭ꯔꯥ ꯅꯠꯇ꯭ꯔꯒ ꯈꯪꯗꯕꯅꯔ ꯈꯪꯗ꯭ꯔꯦ, ꯉꯟꯅ ꯊꯣꯛꯈ꯭ꯔꯦ꯫ ꯑꯃꯔꯅ ꯇꯥꯔꯤꯕ ꯔꯨꯝ ꯑꯗꯨꯒꯤ ꯃꯄꯥ ꯂꯥꯟꯗꯨꯅ ꯄꯤꯌꯥꯏꯅꯨꯅ ꯆꯠꯈꯤꯕꯗꯨ ꯎꯕꯗ ꯑꯃꯔ ꯏꯔꯝꯂꯤꯕ ꯑꯦꯛꯖꯥꯝꯗꯨ ꯑꯈꯪꯕ ꯉꯥꯛꯇꯁꯨꯅꯤ꯫ ꯑꯗꯨꯕꯨ ꯍꯥꯏꯕ ꯅꯪꯍꯧꯔꯔꯣꯏ ꯄꯥꯈꯠꯅ ꯈꯪꯅ ꯈꯪꯅ ꯀꯣꯏꯁꯟ ꯑꯍꯨꯝ ꯃꯥꯔꯛ 5 ꯄꯤꯕꯗꯨ ꯀꯥꯟꯊꯣꯛꯂꯝꯗꯨꯅ ꯊꯣꯛꯂꯛꯏ꯫ ꯁꯣꯝꯗꯅ ꯖꯤꯅꯥꯁꯨ ꯑꯃꯔꯅ ꯊꯣꯛꯈꯤꯕꯗꯨ ꯎꯕꯗ ꯅꯪꯍꯧꯔꯔꯣꯏ ꯃꯇꯥꯒꯨꯝ ꯁꯠ ꯁꯠ ꯊꯣꯔꯛꯏ꯫ ꯁꯣꯝꯗ ꯀꯥꯟꯇꯁꯨ ꯑꯉꯥꯡꯒꯨꯝꯂꯦ ꯄꯤꯌꯥꯏꯅꯨꯅ ꯊꯣꯛꯈꯤꯕꯗꯨ ꯎꯕꯗ ꯑꯣꯖꯥ ꯑꯃꯗ ꯁꯤꯟꯅꯔꯝꯗꯨꯅ ꯊꯣꯔꯛꯏ꯫ ꯄꯤꯌꯥꯏꯅꯨ ꯁ꯭ꯀꯨꯜꯒꯤ ꯅꯥꯀꯟꯗ ꯂꯩꯔꯤꯕ ꯏꯆꯤꯛ ꯆꯤꯛꯄ ꯃꯐꯝ ꯑꯗꯨꯗ ꯐꯝꯗꯨꯅ ꯂꯩ꯫ ꯅꯥꯀꯟ ꯅꯥꯀꯟꯗꯁꯨ ꯋꯥꯜ ꯈꯥꯏꯔꯤꯕꯅꯤ꯫ ꯑꯃꯔ ꯄꯤꯌꯥꯏꯅꯨꯕꯨ ꯊꯤꯔꯛꯏ꯫ ꯎꯔꯦ ꯄꯤꯌꯥꯏꯅꯨꯅ ꯐꯝꯂꯤꯕꯗꯨ꯫ ꯑꯃꯔ ꯃꯈꯨꯠꯇꯁꯨ ꯔꯦꯗ ꯔꯣꯁ ꯑꯃꯁꯨ ꯄꯥꯏꯔꯤ꯫ ꯉꯁꯤꯗꯤ ꯑꯈꯥꯛꯄ ꯂꯩꯇ ꯃꯥꯒꯤ ꯊꯃꯣꯏꯒꯤ ꯅꯨꯡꯁꯤꯕꯕꯨ ꯐꯣꯡꯗꯣꯛꯂꯅꯤ ꯈꯟꯅ ꯃꯣꯃꯣꯟ ꯅꯣꯛꯅ ꯆꯠꯂꯛꯏ꯫ ꯀꯥꯟꯇꯁꯨ ꯄꯤꯌꯥꯏꯅꯨꯕꯨ ꯊꯤꯔꯤ꯫ ꯀꯥꯏ ꯆꯠꯈ꯭ꯔꯖꯥꯠꯅꯣ ꯃꯗꯨꯒꯤ ꯂꯩꯁꯥꯕꯤ ꯁꯥꯕꯤꯗꯨꯕꯣ? ꯀꯥꯟꯇ ꯄꯤꯌꯥꯏꯅꯨꯕꯨ ꯀꯣꯏꯌꯦꯡ ꯌꯦꯡꯉꯤ꯫ ꯎꯗ꯭ꯔꯕꯗ ꯅꯥꯀꯜꯒꯤ ꯋꯥꯜ ꯑꯗꯨꯗ ꯃꯈꯨꯠ ꯅꯥꯝꯃꯅ ꯃꯈ꯭ꯋꯥꯡ ꯃꯦꯠꯂꯤ, ꯃꯈꯨꯠ ꯅꯥꯝꯃꯅ ꯋꯥꯜ ꯑꯗꯨꯗ ꯉꯥꯛꯄꯣꯏ ꯇꯧꯗꯨꯅ ꯂꯦꯞꯄꯤ꯫ ꯁꯣꯝꯗ ꯖꯤꯅꯥꯁꯨ ꯔꯦꯗ ꯔꯣꯁ ꯑꯗꯨ ꯂꯧꯊꯣꯛꯇꯨꯅ ꯃꯆꯤꯟꯗ ꯍꯥꯏꯖꯩ, "ꯑꯩꯒꯤ ꯅꯨꯡꯁꯤꯕꯕꯨ ꯅꯪꯅ ꯁꯣꯏꯗꯅ ꯌꯥꯕꯤꯌꯨꯀꯣ꯫" ꯑꯁꯤ ꯍꯥꯏꯗꯨꯅ ꯃꯣꯃꯣꯟ ꯅꯣꯛꯆꯔꯤ꯫ ꯖꯤꯅꯥꯁꯨ ꯑꯃꯔꯕꯨ ꯎꯗ꯭ꯔꯕꯗ ꯅꯥꯀꯜꯒꯤ ꯋꯥꯜ ꯑꯗꯨꯒꯤ ꯃꯅꯥꯛꯇ ꯂꯦꯞꯇꯨꯅ ꯀꯔꯥꯏ ꯂꯩꯈ꯭ꯔꯦ ꯍꯥꯏꯕꯒꯨꯝ ꯃꯃꯤꯠꯇꯨꯅ ꯊꯤꯔꯤ꯫ ꯀꯥꯟꯇꯅ ꯂꯩꯔꯤꯕ ꯑꯁꯤꯅ ꯑꯋꯥꯡ ꯊꯪꯕꯅꯤ, ꯖꯤꯅꯥꯅ ꯃꯈꯥ ꯊꯪꯕꯗꯅꯤ, ꯑꯗꯨꯒ ꯃꯌꯥꯏꯗꯅ ꯑꯃꯔꯒ ꯄꯤꯌꯥꯏꯅꯨꯒꯅꯤ꯫ ꯋꯥꯜ ꯑꯁꯤ ꯋꯥꯡꯗ꯭ꯔꯕꯁꯨ ꯅꯦꯝꯇꯛꯅ ꯈꯥꯕꯅ ꯑꯃꯅ ꯑꯃꯕꯨ ꯋꯥꯜꯗꯒꯤ ꯎꯅꯗꯦ꯫ ꯑꯃꯔꯅ, "ꯄꯤꯌꯥꯏꯅꯨ!" ꯄꯤꯌꯥꯏꯅꯨ ꯐꯝꯂꯝꯕꯗꯒꯤ ꯍꯧꯒꯠꯂꯛꯏ꯫ "ꯑꯃꯔ, ꯀꯩ ꯂꯩꯔꯦ?" "ꯑꯩ ꯉꯁꯤꯗꯤ ꯅꯐꯝꯗ ꯑꯩꯒꯤ ꯊꯃꯣꯏꯒꯤ ꯑꯣꯏꯕ ꯋꯥꯔꯣꯜ ꯈꯔ ꯍꯥꯏꯖꯒꯦ꯫" "ꯀꯩ? ꯅꯪꯒꯤ ꯊꯃꯣꯏꯒꯤ?" ꯑꯃꯔ ꯊꯧꯅꯥ ꯄꯨꯝꯕ ꯈꯣꯝꯖꯤꯟꯗꯨꯅ ꯍꯥꯏꯔꯛꯏ, "ꯄꯤꯌꯥꯏꯅꯨ, ꯑꯩ ꯅꯪꯕꯨ ꯊꯃꯣꯏ ꯁꯦꯡꯅ ꯅꯨꯡꯁꯤ꯫ ꯑꯩꯒꯤ ꯅꯨꯡꯁꯤꯕꯕꯨ ꯅꯪꯅ ꯌꯥꯕꯤꯌꯨ꯫" ꯑꯁꯤ ꯍꯥꯏꯗꯨꯅ ꯃꯈꯨꯠꯇ ꯄꯥꯏꯔꯤꯕ ꯔꯦꯗ ꯔꯣꯁ ꯑꯗꯨ ꯐꯝꯊꯗꯨꯅ ꯄꯤꯔꯛꯏ꯫ ꯄꯤꯌꯥꯏꯅꯨ ꯀꯔꯤꯅꯣ ꯇꯧꯔꯛꯏꯕꯁꯦ ꯈꯜꯂꯤ꯫ ꯏꯉꯛ ꯉꯛꯅ ꯑꯃꯔꯗ ꯄꯤꯁꯨꯝꯗꯨ ꯁꯨꯛꯂꯞ ꯌꯦꯡꯉꯛꯏ꯫ ꯁꯥꯟꯅꯔꯤꯕ ꯋꯥꯔꯤꯗꯨ ꯖꯤꯅꯥ ꯑꯃꯗꯤ ꯀꯥꯟꯇꯁꯨ ꯇꯥꯔꯦ꯫ ꯖꯤꯅꯥ ꯊꯃꯣꯏ ꯑꯗꯨꯛꯀꯤ ꯃꯇꯤꯛ ꯀꯥꯏꯔꯦ꯫ ꯃꯃꯤꯠꯇꯒꯤ ꯃꯄꯤꯁꯨ ꯂꯦꯞꯄ ꯂꯩꯇꯅ ꯆꯦꯟꯊꯔꯛꯏ꯫ ꯃꯤ ꯇꯥꯈꯤꯅꯤ ꯃꯇꯥꯒꯨꯝ ꯃꯈꯨꯠꯇꯨꯅ ꯃꯆꯤꯟ ꯃꯦꯟꯗꯨꯅ ꯀꯞꯂꯤ꯫ ꯑꯃꯔꯣꯝꯗꯅ ꯀꯥꯟꯇ ꯄꯤꯌꯥꯏꯅꯨꯅ ꯀꯔꯤ ꯄꯥꯎꯈꯨꯝ ꯈꯨꯝꯂꯛꯄ ꯈꯟꯅ ꯃꯤ ꯄꯥꯏꯕ ꯄꯥꯈꯠꯄꯒ ꯂꯣꯏꯅꯅ ꯉꯥꯏꯔꯤ꯫ ꯄꯤꯌꯥꯏꯅꯨꯅ, "ꯑꯃꯔ, ꯑꯩꯁꯨ ꯅꯪꯕꯨ ꯊꯃꯣꯏ ꯁꯦꯡꯅ ꯅꯨꯡꯁꯤ꯫ ꯑꯩꯅ ꯅꯪꯒꯤ ꯅꯨꯡꯁꯤꯕꯕꯨ ꯏꯀꯥꯏ ꯈꯨꯝꯅꯖꯩ꯫" ꯖꯤꯅꯥ ꯇꯥꯕ ꯉꯝꯗ꯭ꯔꯗꯨꯅ ꯃꯐꯝ ꯑꯗꯨꯗꯒꯤ ꯀꯞꯇꯨꯅ ꯆꯦꯟꯈ꯭ꯔꯦ꯫ ꯄꯥꯏꯔꯝꯂꯤꯕ ꯔꯣꯁ ꯑꯗꯨꯕꯨꯁꯨ ꯃꯈꯥꯗ ꯑꯗꯨꯃꯛ ꯊꯥꯗꯕꯤꯔꯝꯂꯦ꯫ ꯁꯣꯝꯗ ꯀꯥꯟꯇꯁꯨ ꯃꯥꯒꯤ ꯊꯃꯣꯏ ꯃꯆꯦꯠ ꯇꯥꯅ ꯀꯥꯏꯔꯦ꯫ ꯃꯈꯥ ꯇꯥꯅ ꯃꯐꯝ ꯑꯗꯨꯗ ꯂꯩꯕꯒꯤ ꯊꯧꯅꯥ ꯂꯩꯇ꯭ꯔꯗꯨꯅ ꯑꯗꯨꯃꯛ ꯆꯠꯈ꯭ꯔꯦ꯫ ꯀꯥꯟꯇꯁꯨ ꯅꯤꯡꯉꯝꯗꯅ ꯃꯐꯝ ꯑꯗꯨꯗꯒꯤ ꯃꯈꯣꯡ ꯊꯥꯡꯗꯣꯛꯇꯨꯅ ꯆꯠꯄ ꯍꯧꯈ꯭ꯔꯦ꯫ ꯄꯤꯌꯥꯏꯅꯨ ꯃꯥꯒꯤ ꯋꯥꯗꯨ ꯃꯈꯥ ꯑꯃꯨꯛ ꯇꯥꯔꯛꯏ꯫ "ꯑꯗꯨꯕꯨ ꯑꯃꯔ, ꯑꯩꯅ ꯅꯪꯕꯨ ꯅꯨꯡꯁꯤꯕꯗꯤ ꯃꯔꯨꯞ ꯑꯃꯒꯤ ꯃꯤꯅꯨꯡꯁꯤ, ꯃꯤꯑꯣꯏꯕ ꯑꯃꯅ ꯑꯃꯗ ꯎꯠꯄ ꯃꯤꯅꯨꯡꯁꯤ ꯑꯗꯨ ꯈꯛꯇꯅꯤ꯫" ꯑꯃꯔ ꯅꯤꯡꯉꯝꯗꯅ, "ꯄꯤꯌꯥꯏꯅꯨ, ꯄ꯭ꯂꯤꯖ, ꯑꯩꯒꯤ ꯊꯃꯣꯏꯁꯤꯕꯨ ꯃꯤꯔꯥꯏꯕꯤꯒꯅꯨ꯫" ꯄꯤꯌꯥꯏꯅꯨ ꯃꯆꯤꯟꯅ ꯆꯤꯡꯗꯨꯅ ꯅꯣꯛꯐꯦꯠ ꯇꯧꯅ ꯍꯥꯏꯔꯛꯏ, "ꯅꯪꯒꯨꯝꯅ ꯑꯩꯒꯤꯁꯨ ꯑꯩꯅ ꯅꯨꯡꯁꯤꯖꯕ ꯀꯅꯥꯒꯨꯝꯕ ꯑꯃ ꯂꯩꯌꯦ꯫" "ꯄꯤꯌꯥꯏꯅꯨ, ꯑꯩꯕꯨ ꯏꯀꯥꯏꯕ ꯄꯤꯕꯤꯔꯤꯕ꯭ꯔꯥ? ꯑꯩꯒꯤ ꯅꯨꯡꯁꯤꯕꯁꯦ ꯅꯪꯅ ꯊꯥꯖꯕꯤꯔꯣꯏꯗ꯭ꯔꯥ?" ꯄꯤꯌꯥꯏꯅꯨ ꯍꯟꯗꯛꯁꯨ ꯅꯣꯛꯐꯦꯠ ꯇꯧꯅ ꯍꯥꯏꯔꯛꯏ, "ꯅꯪꯕꯨ ꯅꯨꯡꯁꯤꯕꯤꯒꯗꯧꯕ ꯃꯤꯁꯛꯇꯤ ꯑꯩ ꯅꯠꯇꯦ, ꯑꯃꯔ, ꯖꯤꯅꯥꯅꯤ꯫ ꯅꯪꯅ ꯊꯃꯣꯏ ꯁꯤꯟꯅꯒꯦ ꯈꯜꯂꯤꯕ ꯃꯤꯁꯛꯇꯣ ꯑꯣꯟꯅꯔꯦ꯫" ꯑꯁꯤ ꯍꯥꯏꯔꯝꯗꯨꯅ ꯄꯤꯌꯥꯏꯅꯨ ꯍꯟꯅ ꯌꯦꯡꯂꯝꯗ ꯆꯠꯈ꯭ꯔꯦ꯫ ꯑꯃꯔ ꯈꯥꯝꯖꯕꯗꯤ ꯉꯝꯗ ꯅꯤꯡꯉꯝꯗ ꯌꯦꯡꯗꯨꯅ ꯂꯩꯍꯧꯏ꯫ ꯑꯃꯔ ꯀꯞꯄ ꯌꯥꯕ ꯀꯞꯂꯦ, ꯅꯨꯄꯥꯁꯨ ꯊꯃꯣꯏ ꯄꯥꯜꯂꯤ, ꯀꯞꯄ ꯍꯩꯇꯕ꯭ꯔꯥ? ꯑꯃꯔ ꯆꯠꯂꯒꯦ ꯍꯥꯏꯗꯨꯅ ꯊꯣꯔꯛꯏ꯫ ꯃꯥꯅ ꯊꯣꯔꯛꯄꯗ ꯔꯦꯗ ꯔꯣꯁ, ꯃꯥꯅ ꯄꯤꯌꯥꯏꯅꯨꯒꯤꯅꯤ ꯈꯟꯅ ꯄꯨꯔꯛꯈꯤꯕ ꯑꯗꯨꯒ ꯆꯞ ꯃꯥꯟꯅꯕ ꯑꯃ ꯂꯩꯃꯥꯏꯗ ꯇꯥꯗꯨꯅ ꯂꯩꯔꯝꯃꯤ꯫ ꯃꯈꯨꯠꯇꯁꯨ ꯄꯤꯌꯥꯏꯅꯨꯅ ꯂꯧꯕꯤꯈꯤꯗ꯭ꯔꯕ ꯑꯗꯨꯕꯨꯁꯨ ꯄꯥꯏꯔꯤ꯫ ꯑꯃꯔ ꯔꯣꯁ ꯑꯗꯨꯕꯨ ꯈꯨꯟꯒꯠꯂꯤ꯫ "ꯅꯪꯁꯨ ꯑꯩꯒꯨꯝꯅ ꯃꯄꯨ ꯂꯩꯇꯕ ꯃꯤꯁꯛꯂꯥ?" ꯃꯈꯨꯠ ꯅꯥꯝꯃꯗ ꯄꯥꯏꯔꯤꯕ ꯔꯣꯁ ꯑꯗꯨꯗ ꯑꯃꯨꯛ ꯌꯦꯡꯉꯤ꯫ ꯃꯆꯤꯟꯗꯁꯨ ꯍꯥꯏꯐꯦꯠ ꯆꯤꯡꯗꯨꯅ ꯅꯤꯡꯉꯝꯗꯅ ꯅꯣꯛꯂꯛꯏ꯫ ꯑꯗꯨꯒ ꯂꯩ ꯑꯅꯤ ꯑꯗꯨ ꯃꯐꯝ ꯑꯗꯨꯗ ꯊꯥꯗꯔꯝꯗꯨꯅ ꯆꯠꯈ꯭ꯔꯦ꯫ ꯃꯌꯨꯝ ꯌꯧꯔꯗꯨꯅ ꯐꯃꯨꯡ ꯃꯆꯤꯗ ꯐꯝꯗꯨꯅ ꯋꯥꯈꯜ ꯃꯨꯟꯅ ꯈꯜꯂꯤ꯫ ꯑꯗꯨꯒ ꯕꯥꯠꯔꯨꯝꯗ ꯆꯪꯈ꯭ꯔꯦ꯫ ꯑꯃꯔ ꯕꯥꯠꯔꯨꯝꯒꯤ ꯃꯤꯔꯔ ꯃꯃꯥꯡꯗ ꯇꯥꯔꯤꯕ ꯃꯁꯥꯒꯤ ꯁꯛꯇꯝ ꯑꯗꯨꯕꯨ ꯋꯥꯔꯧꯅ ꯌꯦꯡꯖꯗꯨꯅ ꯍꯥꯏꯔꯛꯏ, "ꯄꯥꯝꯗꯕ ꯑꯗꯨꯃꯛ ꯑꯣꯏꯗꯨꯅ ꯃꯃꯤꯗ ꯅꯨꯡꯁꯤꯔꯝꯕꯅ ꯍꯦꯟꯅ ꯐꯩ, ꯑꯁꯨꯝꯅ ꯃꯩꯆꯥꯛ ꯈꯥꯡꯒꯗꯕꯒꯤ ꯁꯔꯨꯛꯇꯤ꯫" ꯅꯤꯡꯁꯤꯡꯂꯛꯏ ꯄꯤꯌꯥꯏꯅꯨꯒꯤ ꯋꯥꯍꯩꯗꯨ꯫ ꯃꯆꯤꯟꯗ ꯑꯃꯨꯛ ꯇꯞꯅ ꯍꯥꯏꯖꯩ, "ꯖꯤꯅꯥ ꯍꯥꯏꯕ? ꯅꯠꯇꯦ, ꯑꯣꯟꯅꯗꯦ꯫ ꯑꯩꯒꯤ ꯅꯨꯡꯁꯤꯕꯗꯤ ꯄꯤꯌꯥꯏꯅꯨ꯫ ꯅꯍꯥꯛ ꯅꯠꯇꯕ ꯂꯝꯂꯥꯟꯕꯤ ꯀꯅꯥꯕꯨꯁꯨ ꯑꯩ ꯍꯦꯟꯅ ꯌꯦꯡꯂꯔꯣꯏ꯫ ꯄꯨꯟꯁꯤꯒꯤ ꯑꯍꯧꯕꯁꯨ ꯅꯪꯅꯤ, ꯑꯔꯣꯏꯕꯁꯨ ꯅꯪꯅ ꯑꯣꯏꯒꯅꯤ꯫ ꯑꯩꯒꯤ ꯅꯨꯡꯁꯤꯕꯕꯨ ꯅꯪꯅ ꯃꯤꯔꯥꯏꯕꯤꯔꯕꯁꯨ, ꯅꯪꯕꯨꯗꯤ ꯄꯨꯟꯁꯤ ꯆꯨꯞꯄ ꯅꯨꯡꯁꯤꯖꯒꯦꯀꯣ꯫ ꯃꯁꯤꯒꯤ ꯑꯌꯥꯕꯗꯤ ꯅꯪꯅ ꯄꯤꯕꯤꯌꯨ꯫" ꯌꯥꯆꯪꯂꯛꯂꯦ꯫ ꯄꯨꯡ 6 ꯍꯦꯜꯂꯦ꯫ ꯀꯥꯟꯇ ꯍꯜꯂꯛꯃꯟꯗꯕꯗ ꯃꯃꯥ ꯃꯦꯝꯃꯗꯨ ꯀꯩꯗꯧꯔꯕꯅꯣ ꯈꯟꯅ ꯃꯥꯡꯒꯣꯟꯅ ꯐꯝꯗꯨꯅ ꯉꯥꯏꯔꯤ꯫ ꯇꯟꯖꯥꯗꯨꯗ ꯀꯥꯟꯇ ꯃꯥꯒꯤ ꯒꯥꯔꯤꯗꯣ ꯊꯧꯖꯤꯜꯂꯝꯗꯨꯅ ꯃꯥꯡꯒꯣꯜꯗ ꯀꯥꯔꯛꯏ꯫ ꯀꯥꯟꯇ ꯃꯁꯥꯗꯨ ꯂꯦꯞꯄ ꯐꯥꯎ ꯉꯝꯖꯗ꯭ꯔꯦ꯫ ꯃꯁꯥꯗꯨ ꯍꯥꯏ ꯍꯥꯏꯗꯨꯅ ꯃꯈꯣꯡꯒꯗꯨ ꯊꯥꯡ ꯉꯝꯕꯣꯏ ꯉꯝꯗꯕꯣꯏ ꯆꯪꯂꯛꯏ꯫ ꯃꯦꯝꯃ ꯏꯉꯛ ꯉꯛꯏ ꯃꯆꯥꯒꯤ ꯃꯇꯧꯗꯨ꯫ ꯅꯣꯡꯃꯇ ꯌꯨ ꯊꯛꯇꯕ ꯃꯆꯥꯅꯤ꯫ ꯉꯁꯤ ꯌꯨ ꯉꯥꯎꯗꯨꯅ ꯂꯥꯛꯄ ꯑꯁꯤꯗ ꯃꯤꯄꯥꯏꯕ ꯐꯥꯎꯖꯩ ꯃꯃꯥ ꯑꯣꯏꯕꯤꯗꯨ꯫ ꯃꯦꯝꯃ ꯄ꯭ꯔꯞ ꯄ꯭ꯔꯞ ꯆꯪꯁꯤꯟꯗꯨꯅ ꯇꯨꯒꯦ ꯇꯧꯅ ꯆꯠꯂꯤꯕ ꯃꯆꯥꯕꯨ ꯉꯥꯛꯄꯤ꯫ ꯀꯥꯟꯇ ꯃꯃꯥꯗ ꯌꯦꯡꯂꯛꯇꯨꯅ ꯃꯃꯤꯠꯀꯗꯨ ꯄꯥꯡꯉꯝꯕꯣꯏ ꯉꯝꯗꯕꯣꯏ ꯍꯥꯏꯔꯛꯏ꯫ "ꯏꯃꯥ, ꯀꯩꯅꯣ ꯅꯆꯥꯁꯦ ꯄꯥꯈꯪ ꯐꯔꯕꯅꯦ꯫ ꯑꯩ ꯏꯇꯣꯝꯇ ꯆꯠꯀꯦ꯫" ꯃꯦꯝꯃꯅ, "ꯍꯣꯏꯅꯦ, ꯍꯣꯏꯅꯦ, ꯏꯆꯥ ꯄꯥꯈꯪ ꯐꯥꯔꯛꯄꯒꯤ ꯏꯃꯥꯅꯅꯦ ꯑꯩꯅ ꯇꯝꯕꯤꯔꯤꯕꯅꯤ ꯑꯃꯨꯛ ꯅꯧꯅ꯫" "ꯏꯁ, ꯈꯣꯏ ꯃꯥꯁꯤꯗꯤ꯫ ꯑꯣ, ꯄꯂꯦꯝ ꯅꯨꯡꯁꯤꯕꯤ꯫ ꯑꯩꯒꯤ ꯄꯨꯟꯁꯤꯁꯦ ꯑꯁꯨꯝꯅ ꯇꯧꯒꯗꯕꯒꯤ ꯁꯔꯨꯛ ꯄꯣꯛꯄꯤꯔꯝꯗ꯭ꯔꯗꯤ ꯀꯌꯥꯝ ꯅꯨꯡꯉꯥꯏꯒꯅꯤ꯫" ꯃꯦꯝꯃ ꯈꯨꯝꯗꯦ꯫ ꯃꯆꯥꯗꯨ ꯐꯃꯨꯡꯗ ꯅꯤꯡꯊꯤꯅ ꯍꯤꯞꯍꯜꯂꯝꯗꯨꯅ ꯃꯥꯁꯨ ꯆꯥꯛꯁꯪꯗ ꯆꯥꯛ ꯊꯣꯡꯕ ꯆꯪꯈ꯭ꯔꯦ꯫ ꯀꯥꯟꯇ ꯐꯃꯨꯡꯗ ꯃꯃꯥꯏꯗꯨ ꯎꯞꯁꯤꯟꯗꯨꯅ ꯍꯤꯞꯇꯨꯅ ꯂꯩ꯫ ꯃꯆꯤꯟꯗꯁꯨ ꯍꯥꯏꯔꯤ, ꯅꯨꯄꯤꯒꯤ ꯊꯃꯣꯏ꯫" ꯑꯁꯤ ꯍꯥꯏꯗꯨꯅ ꯇꯨꯃꯤꯟꯅ ꯑꯃꯨꯛ ꯂꯩ꯫ ꯀꯔꯤꯕꯨ ꯈꯜꯂꯕ ꯅꯧꯅ ꯄꯥꯈꯪ ꯑꯔꯤꯕ ꯐꯝꯊꯣꯟ ꯀꯥꯔꯤꯕ ꯅꯨꯄꯥ ꯑꯗꯨ ꯃꯃꯤꯠꯇꯒꯤ ꯃꯄꯤ ꯇꯞꯅ ꯇꯞꯅ ꯆꯤꯟꯊꯔꯛꯏ꯫ ꯑꯗꯨꯕꯨ ꯃꯃꯤꯠꯇꯤ ꯄꯥꯡꯊꯣꯛꯇꯦ꯫ ꯇꯥꯔꯛꯂꯤꯕ ꯄꯤꯗꯨꯁꯨ ꯇꯥꯖꯔꯁꯅꯨ ꯃꯇꯥꯒꯨꯝ ꯇꯩꯊꯣꯛꯂꯨꯗ꯭ꯔꯦ꯫ ꯉꯥꯏꯍꯥꯛꯀꯤ ꯃꯇꯨꯡ ꯀꯨꯃꯥꯔꯁꯨ ꯃꯔꯨꯞꯀꯤ ꯁꯦꯜ ꯄꯤꯕ ꯆꯠꯂꯨꯔꯒ ꯆꯪꯉꯛꯏ꯫ ꯀꯨꯃꯥꯔ ꯆꯥꯛꯁꯪꯗ ꯆꯥꯛ ꯊꯣꯡꯂꯤꯕ ꯃꯥꯒꯤ ꯅꯨꯄꯤꯗ ꯑꯣꯟꯁꯤꯟꯗꯨꯅ ꯍꯪꯂꯛꯏ꯫ "ꯃꯃꯥ, ꯑꯇꯣꯝꯕꯗꯤ? ꯑꯇꯣꯝꯕ ꯍꯜꯂꯛꯈ꯭ꯔꯕꯣ?" ꯃꯦꯝꯃꯅ, "ꯍꯜꯂꯛꯈ꯭ꯔꯕꯅꯤ ꯃꯣꯏ ꯕꯕꯥ꯫" "ꯑꯝꯇ ꯀꯧꯔꯣ, ꯋꯥꯔꯤ ꯑꯝꯇ ꯁꯥꯒꯦ꯫" ꯃꯦꯝꯃ ꯃꯆꯥꯅꯨꯄꯥꯕꯨ ꯆꯩꯕꯤꯅꯤ ꯈꯟꯗꯨꯅ ꯍꯥꯏꯖꯤꯜꯂꯛꯏ꯫ "ꯃꯁꯥꯗꯨ ꯅꯨꯡꯉꯥꯏꯇꯦꯅ ꯆꯪꯈꯤꯕꯅꯦ꯫ ꯃꯣꯏ ꯕꯕꯥ, ꯋꯥꯔꯤꯗꯨ ꯍꯌꯦꯡ ꯐꯖꯅ ꯁꯥꯕꯤꯔꯣ꯫" "ꯑꯣ, ꯐꯔꯦ, ꯐꯔꯦ꯫" ꯍꯞꯇꯥ ꯑꯃ ꯍꯧꯖꯤꯟꯈ꯭ꯔꯦ꯫ ꯖꯤꯅꯥꯗꯤ ꯁ꯭ꯀꯨꯜ ꯕꯣꯔꯗꯤꯡꯗ ꯆꯪꯈ꯭ꯔꯦ꯫ ꯑꯗꯨꯕꯨ ꯄꯤꯌꯥꯏꯅꯨꯗꯤ ꯆꯪꯉꯨ ꯍꯥꯏꯕ ꯌꯥꯗ꯭ꯔꯦ꯫ ꯃꯦꯝꯆꯥ ꯏꯁꯧ ꯂꯥꯡꯉꯤ꯫ "ꯐꯝꯍꯟꯗꯕꯗꯒꯤ ꯃꯥꯅ ꯍꯥꯏꯕ ꯌꯥꯏ ꯌꯥꯏꯅ ꯇꯧꯔꯤꯕꯅꯦ ꯑꯁꯤ, ꯑꯁꯨꯛ ꯐꯠꯇꯕ ꯃꯆꯥꯁꯤꯕꯨ꯫" ꯁ꯭ꯌꯥꯝꯅ, "ꯃꯃꯥ, ꯅꯪꯅ ꯁꯥꯎꯔꯒ ꯐꯒꯗꯧꯔꯤꯕ ꯋꯥꯐꯝꯂꯣ ꯃꯁꯤꯕꯣ?" "ꯃꯣꯏ ꯄꯥꯕꯨꯡ, ꯂꯥꯏꯔꯤꯛꯁꯦ ꯇꯝꯒꯦ ꯇꯝꯍꯟꯕꯤꯔꯨꯔꯅꯨ, ꯑꯁꯨꯛ ꯐꯠꯇꯕ ꯃꯆꯥꯁꯦ꯫" "ꯑꯣꯟꯊꯣꯛꯄꯅꯤꯗ ꯃꯃꯥ, ꯌꯨꯝꯗ ꯑꯣꯖꯥ ꯀꯧꯔꯒ ꯂꯣꯏꯔꯦ ꯀꯩꯗꯧꯔꯒꯦ? ꯕꯣꯔꯗꯤꯡꯗ ꯂꯩꯕꯗꯒꯤ ꯑꯣꯖꯥ ꯀꯧꯕꯅꯁꯨ ꯍꯦꯟꯅ ꯐꯗꯧꯔꯤꯕꯅꯤ꯫" ꯃꯦꯝꯆꯥꯁꯨ ꯅꯣꯛꯅꯤꯡꯗꯅ, "ꯃꯣꯏ ꯄꯥꯕꯨꯡꯕꯨ ꯀꯥꯎꯕꯤꯔꯕꯣ? ꯍꯟꯗꯛꯇ ꯅꯠꯇ꯭ꯔꯣ ꯑꯣꯖꯥ ꯀꯧꯔꯒ ꯇꯥꯍꯜꯂꯦ? ꯑꯣꯖꯥꯅ ꯐꯥꯎꯕ ꯇꯥꯛꯅꯤꯡꯗꯕ ꯁꯥꯇ꯭ꯔ ꯑꯣꯏꯔꯦ ꯅꯆꯥꯅꯨꯄꯤꯁꯦ꯫ ꯑꯣꯖꯥ ꯐꯥꯎꯕ ꯂꯥꯛꯎ ꯌꯥꯈꯤꯗ꯭ꯔꯕꯁꯤꯗ ꯑꯣꯖꯥ ꯀꯅꯥꯅꯣ ꯅꯆꯥꯅꯨꯄꯤꯁꯦ ꯂꯥꯏꯔꯤꯛ ꯇꯥꯛꯄꯤꯗꯣꯏꯁꯦ?" ꯁ꯭ꯌꯥꯝ ꯁꯣꯔ ꯁꯥꯡꯅ ꯑꯃꯨꯛꯇꯪ ꯍꯣꯟꯗꯣꯛꯇꯨꯅ, "ꯊꯤꯕ ꯇꯥꯔꯦꯗꯅ ꯃꯃꯥ꯫" ꯃꯦꯝꯆꯥ ꯐꯦꯠ ꯍꯥꯏꯗꯣꯛꯇꯨꯅ ꯄꯩꯗꯨꯅ ꯆꯪꯈ꯭ꯔꯦ꯫ ꯄꯤꯌꯥꯏꯅꯨ ꯕꯦꯜꯀꯣꯅꯤꯗ ꯂꯦꯞꯇꯨꯅ ꯑꯇꯤꯌꯥꯗ ꯌꯦꯡꯗꯨꯅ ꯂꯩ꯫ ꯍꯥꯡꯂꯕ ꯑꯇꯤꯌꯥꯁꯤꯕꯨ ꯎꯔꯒ ꯂꯩꯆꯤꯟ ꯃꯔꯛꯇ ꯀꯥꯟꯇꯒꯤ ꯇꯥꯡꯅ ꯅꯣꯛꯄ ꯃꯤꯅꯣꯛꯇꯨ ꯎꯔꯛꯏ꯫ ꯄꯤꯌꯥꯏꯅꯨ ꯆꯤꯟꯕꯥꯟꯅ ꯃꯣꯃꯣꯟ ꯃꯤꯅꯣꯛ ꯇꯝꯖꯈꯤ꯫ ꯑꯗꯨꯕꯨ ꯊꯪꯅꯕ ꯃꯤꯀꯨꯞꯇ ꯃꯄꯤ ꯏꯔꯥ ꯆꯦꯜꯂꯛꯏ꯫ ꯃꯇꯝꯗꯤ ꯐꯥꯗꯨꯅ ꯊꯝꯂꯨꯕ ꯌꯥꯗꯦ꯫ ꯑꯁꯨꯝ ꯑꯁꯨꯝ ꯍꯧꯈꯤꯕꯅ ꯍꯞꯇꯥ 2 ꯐꯥꯖꯤꯜꯂꯛꯏ꯫ ꯉꯁꯤ ꯃꯟꯗꯦ ꯅꯨꯃꯤꯠꯅꯤ꯫ ꯃꯦꯝꯆꯥ ꯃꯆꯥꯅꯨꯄꯤꯕꯨ ꯍꯧꯗꯣꯛꯄ ꯃꯥꯒꯤ ꯀꯥꯗ ꯆꯪꯂꯛꯏ꯫ ꯃꯇꯝꯗꯨ ꯑꯌꯨꯛꯀꯤ ꯄꯨꯡ 4ꯒ ꯃꯤꯅꯤꯠ 40 ꯆꯠꯂꯦ꯫ ꯃꯦꯝꯆꯥꯅ, "ꯕꯦꯝꯃ, ꯇꯥꯕ꯭ꯔꯣ?" ꯃꯆꯥꯒꯤ ꯃꯁꯥꯗꯨ ꯅꯣꯝꯗꯨꯅ ꯍꯧꯗꯣꯛꯏ꯫ ꯄꯤꯌꯥꯏꯅꯨ ꯃꯃꯤꯠꯇꯨ ꯐꯥꯛꯂꯤ ꯐꯥꯛꯂꯤ ꯄꯥꯡꯊꯣꯔꯛꯏ꯫ "ꯑꯁ, ꯀꯩꯅꯣ ꯏꯃꯥ, ꯑꯍꯤꯡꯁꯤꯗ?" "ꯑꯩ ꯂꯥꯏꯔꯤꯛ ꯇꯝꯅꯤꯡꯗꯕꯤ, ꯍꯧꯒꯠꯂꯣ, ꯉꯁꯤꯅꯤ ꯑꯣꯖꯥ ꯂꯥꯛꯇꯣꯏꯗꯣ꯫" "ꯑꯁ, ꯑꯩ ꯑꯗꯨꯝ ꯄꯥꯖꯒꯦ꯫" "ꯍꯣꯏꯗ, ꯍꯣꯏꯗ, ꯏꯆꯥꯗꯤ ꯍꯩꯕ ꯂꯣꯏꯔꯕꯅꯤꯅꯀꯣ꯫" "ꯏꯃꯥ!" ꯃꯦꯝꯆꯥ ꯀꯥꯡꯈꯜꯗꯣ ꯍꯥꯏꯒꯠꯇꯨꯅ ꯍꯥꯏꯔꯛꯏ꯫ "ꯍꯧꯒꯠꯂꯣ ꯆꯠꯂꯣ, ꯑꯣꯖꯥꯁꯨ ꯉꯥꯏꯍꯥꯛ ꯂꯩꯔꯗꯤ ꯂꯥꯛꯑꯅꯤ꯫" ꯄꯤꯌꯥꯏꯅꯨ ꯃꯆꯤꯟ ꯑꯗꯨ ꯇꯨꯝꯊꯣꯛꯇꯨꯅ ꯍꯧꯒꯠꯇꯨꯅ ꯕꯥꯠꯔꯨꯝꯗ ꯆꯪꯈ꯭ꯔꯦ꯫ ꯃꯦꯝꯆꯥꯁꯨ ꯀꯨꯝꯊꯔꯛꯇꯨꯅ ꯆꯥ ꯂꯣꯜꯂꯤ꯫ ꯇꯣꯝꯕꯗꯨ ꯒꯦꯠ ꯊꯤꯟꯕꯒꯤ ꯃꯈꯣꯜ ꯇꯥꯏ ꯍꯥꯏꯗꯨꯅ ꯒꯦꯠꯂꯣꯝꯗ ꯂꯥꯛꯏ꯫ ꯒꯦꯠꯇꯣ ꯍꯥꯡꯗꯣꯔꯛꯇꯨꯅ ꯇꯣꯝꯕꯅ, "ꯏꯅꯥꯎ, ꯀꯅꯥ ꯎꯅꯕꯤꯒꯗꯕꯅꯣ?" ꯅꯨꯄꯥꯗꯨꯅ, "ꯏꯌꯥꯝꯕ, ꯌꯨꯝꯁꯤꯕꯨ ꯁꯔ ꯁ꯭ꯌꯥꯝꯒꯤ ꯑꯣꯏꯕꯤꯔꯕ꯭ꯔꯣ?" "ꯃꯥꯅꯦ, ꯃꯥꯅꯦ ꯏꯅꯥꯎ, ꯁꯔꯗꯤ ꯂꯩꯇꯦꯕꯨ ꯋꯥꯀꯤꯡ ꯊꯣꯛꯈꯤ꯫" ꯅꯨꯄꯥꯗꯨ ꯅꯣꯛꯐꯦꯠ ꯇꯧꯅ, "ꯏꯌꯥꯝꯕ, ꯑꯩ ꯇ꯭ꯌꯨꯁꯟꯒꯤ ꯂꯥꯛꯄꯅꯤ꯫" "ꯏꯍꯦ, ꯏꯆꯟ ꯃꯆꯥꯒꯤ ꯑꯣꯏꯔꯝꯂꯅꯤ, ꯆꯪꯕꯤꯔꯛꯑꯣ ꯌꯥꯅꯤ꯫" ꯅꯨꯄꯥꯗꯨꯁꯨ ꯆꯪꯂꯛꯏ꯫ ꯃꯦꯝꯆꯥꯁꯨ ꯒꯥꯔꯤ ꯊꯧꯖꯤꯜꯂꯛꯄꯒꯤ ꯃꯈꯣꯜ ꯇꯥꯕꯗ ꯊꯣꯔꯛꯏ꯫ ꯃꯦꯝꯆꯥꯅ, "ꯏꯕꯨꯡꯉꯣ, ꯆꯪꯉꯣ, ꯆꯪꯉꯣ꯫" "ꯍꯣꯏ, ꯃꯦꯗꯥꯝ꯫" "ꯂꯥꯛꯑꯣ, ꯂꯥꯛꯑꯣ, ꯅꯆꯟꯁꯨ ꯊꯣꯔꯛꯑꯅꯤ꯫" ꯃꯦꯝꯆꯥꯅ ꯅꯨꯄꯥ ꯑꯗꯨꯕꯨ ꯄꯤꯌꯥꯏꯅꯨꯒꯤ ꯇ꯭ꯌꯨꯁꯟ ꯇꯧꯐꯝ ꯔꯨꯝ ꯇꯣꯉꯥꯟꯅ ꯂꯩꯕ ꯑꯗꯨꯗ ꯐꯝꯍꯜꯂꯝꯃꯤ꯫ ꯄꯤꯌꯥꯏꯅꯨ ꯃꯁꯝꯗꯨ ꯃꯃꯥꯡꯗ ꯂꯣꯏꯅ ꯊꯥꯗꯗꯨꯅ ꯇꯥꯋꯦꯜ ꯑꯃꯅ ꯇꯩꯊꯣꯛ ꯇꯩꯊꯣꯛꯅ ꯀꯨꯝꯊꯔꯛꯏ꯫ ꯃꯦꯝꯆꯥꯅ, "ꯑꯩ ꯑꯣꯖꯥ ꯂꯥꯛꯍꯧꯔꯕꯅꯤ, ꯏꯃꯥ ꯆꯥ ꯄꯨꯔꯛꯑꯒꯦ, ꯆꯠꯂꯣ꯫" ꯑꯁꯤ ꯍꯥꯏꯔꯝꯗꯨꯅ ꯆꯪꯈ꯭ꯔꯦ꯫ ꯄꯤꯌꯥꯏꯅꯨ ꯀꯔꯤꯃꯠꯇ ꯈꯨꯝꯂꯝꯗꯅ ꯑꯣꯖꯥ ꯑꯗꯨꯅ ꯂꯩꯍꯧꯔꯤꯕ ꯀꯥ ꯑꯗꯨꯗ ꯃꯁꯝꯗꯨ ꯇꯩꯊꯣꯛ ꯇꯩꯊꯣꯛꯅ ꯂꯥꯛꯏ꯫ ꯀꯥ ꯑꯗꯨꯒꯤ ꯁꯣꯐꯥꯗꯨꯗ ꯐꯝꯊꯩ꯫ ꯑꯆꯣꯠꯄ ꯃꯁꯝ ꯑꯗꯨ ꯀꯪꯍꯜꯂꯤꯕꯅꯤ ꯍꯥꯏꯗꯨꯅ ꯇꯩꯊꯣꯛꯂꯤ꯫ ꯃꯃꯥꯡꯗ ꯑꯣꯖꯥ ꯂꯩ ꯈꯪꯂꯕꯁꯨ ꯍꯟꯅ ꯌꯦꯡꯉꯨꯗꯦ꯫ ꯃꯥꯒꯤ ꯊꯣꯛꯄ ꯇꯧꯗꯨꯅ ꯃꯁꯝ ꯑꯁꯥꯡꯕꯗꯨ ꯂꯣꯏꯅ ꯃꯃꯥꯡꯗ ꯍꯥꯏꯊꯗꯨꯅ ꯂꯩ꯫ ꯑꯣꯖꯥꯗꯨ ꯇꯞꯅ ꯋꯥ ꯉꯥꯡꯉꯛꯏ꯫ "ꯀꯩ ꯁꯕꯖꯦꯛꯅꯣ ꯇꯧꯗꯣꯏꯁꯦ?" ꯄꯤꯌꯥꯏꯅꯨ ꯃꯁꯝꯗ ꯇꯩꯊꯣꯛ ꯇꯩꯊꯣꯛꯅ ꯈꯨꯝꯂꯛꯏ꯫ "ꯑꯌꯨꯛꯅꯤꯅ ꯃꯦꯠꯁ ꯑꯣꯏꯅ ꯇꯧꯁꯤ꯫" ꯄꯤꯌꯥꯏꯅꯨ ꯈꯪꯂꯤꯕꯅꯤ, ꯂꯥꯛꯂꯤꯕ ꯑꯣꯖꯥꯗꯨ ꯃꯦꯠꯁꯀꯤ ꯅꯠꯇꯦ ꯍꯥꯏꯕ ꯈꯪꯅ ꯈꯪꯅ ꯍꯥꯏꯔꯤꯕꯅꯤ꯫ "ꯑꯩꯗꯤ ꯁꯥꯏꯟꯁ ꯇꯥꯛꯄꯅꯤ, ꯃꯦꯠꯁ ꯇꯥꯛꯇꯦ꯫ ꯑꯗꯨꯅ ꯃꯦꯠꯁꯀꯤ ꯑꯣꯖꯥꯒ ꯑꯣꯏꯅ ꯇꯥꯟꯅ꯫" ꯃꯆꯤꯟ ꯌꯥꯡꯕ ꯄꯤꯌꯥꯏꯅꯨꯅꯤ, ꯍꯥꯏꯅꯤ ꯍꯥꯏꯔꯣꯏꯒ ꯑꯃꯠꯇ ꯈꯪꯗꯦ, ꯁꯠ ꯍꯦꯛꯇ ꯈꯨꯝꯂꯛꯏ꯫ "ꯍꯣꯏ, ꯑꯗꯨꯗꯤ ꯃꯦꯠꯁꯀꯤ ꯑꯣꯖꯥ ꯑꯣꯏꯅ ꯀꯧꯅꯕ ꯍꯥꯏꯔꯒꯦ ꯏꯃꯥꯗ꯫" ꯑꯁꯤ ꯍꯥꯏꯗꯨꯅ ꯆꯠꯀꯦ ꯍꯥꯏꯅ ꯃꯁꯝꯗꯨ ꯍꯥꯏꯒꯠꯂꯛꯄꯅꯤ꯫ ꯎꯔꯦ, ꯃꯥꯒꯤ ꯃꯃꯥꯡꯗ ꯂꯩꯔꯝꯃꯤꯕ ꯃꯤꯁꯛ ꯑꯗꯨ ꯅꯨꯄꯥ ꯑꯃ ꯑꯣꯏꯕꯒꯤ ꯆꯞ ꯆꯥꯔꯕ ꯁꯑꯣꯡ ꯁꯕꯥꯟ, ꯋꯥꯡ ꯆꯥꯎꯔꯕ, ꯑꯋꯥꯠꯄ ꯑꯃꯠꯇ ꯂꯩꯇꯦ꯫ ꯄꯤꯌꯥꯏꯅꯨ ꯃꯃꯤꯠꯇꯨ ꯂꯥꯎꯊꯣꯛꯇꯨꯅ ꯃꯌꯥ ꯀꯥꯅ ꯌꯦꯡꯗꯨꯅ ꯂꯩ꯫ ꯃꯇꯤꯟ ꯑꯃꯨꯛꯇꯪ ꯀꯨꯠ ꯌꯣꯠꯁꯤꯜꯂꯤ, ꯃꯃꯤꯠꯀꯗꯨ ꯑꯃꯨꯛꯇꯪ ꯀꯨꯞꯇꯨꯅ ꯍꯥꯏꯔꯛꯏ꯫ "ꯀꯩ?" ꯋꯥꯗꯨ ꯃꯈꯥ ꯇꯥꯕ ꯉꯝꯗ꯭ꯔꯦ, ꯃꯦꯝꯆꯥ ꯆꯪꯂꯛꯏ꯫ "ꯏꯕꯨꯡꯉꯣ, ꯆꯥ ꯊꯛꯈꯤꯁꯤ꯫" ꯅꯨꯄꯥꯗꯨꯅ, "ꯃꯦꯗꯥꯝ, ꯅꯨꯄꯤ ꯃꯆꯥꯁꯤꯅꯗꯤ ꯃꯦꯠꯁꯀꯤ ꯑꯣꯖꯥ ꯑꯣꯏꯅ ꯄꯥꯝꯃꯦ ꯍꯥꯏꯔꯤ꯫ ꯑꯗꯨꯕꯨ ꯃꯦꯗꯥꯝ, ꯑꯩꯗꯤ ꯁꯥꯏꯟꯁ ꯇꯥꯛꯆꯕꯅꯤ꯫ ꯃꯦꯠꯁꯇꯤ ꯑꯩꯅ ꯇꯥꯛꯄꯗ ꯃꯇꯤꯛ ꯆꯥꯗꯕ꯭ꯔꯅ ꯈꯟꯖꯩ꯫" ꯃꯦꯝꯆꯥ ꯄꯤꯌꯥꯏꯅꯨꯗ ꯃꯃꯤꯠꯇꯨ ꯐꯩꯅ ꯌꯦꯡꯂꯛꯏ꯫ ꯑꯗꯨꯒꯤ ꯃꯆꯥꯒꯤ ꯃꯥꯏꯊꯣꯡꯗ ꯃꯇꯝ ꯀꯨꯏꯅ ꯎꯔꯨꯗ꯭ꯔꯕ ꯅꯣꯛꯃꯤꯕ ꯃꯥꯏꯊꯣꯡ ꯑꯗꯨ ꯉꯁꯤ ꯎꯕꯗ ꯉꯛꯄꯗꯤ ꯐꯥꯎꯖꯩ ꯃꯃꯥ ꯑꯣꯏꯕꯤꯗꯨ꯫ "ꯃꯦꯗꯥꯝ, ꯑꯩ ꯆꯠꯆꯔꯨꯈꯤꯒꯦ꯫" ꯑꯁꯤ ꯍꯥꯏꯗꯨꯅ ꯑꯣꯖꯥ ꯅꯨꯄꯥꯗꯨ ꯍꯧꯒꯠꯂꯛꯏ꯫ ꯄꯤꯌꯥꯏꯅꯨ ꯆꯠꯈ꯭ꯔꯅꯤ ꯃꯤ ꯄꯥꯏꯕꯒꯤ ꯃꯇꯧꯒꯨꯝ ꯁꯠ ꯍꯥꯏꯔꯛꯏ꯫ "ꯏꯃꯥ, ꯑꯩ ꯂꯥꯏꯔꯤꯛ ꯂꯧꯊꯣꯛꯈꯤꯒꯦ꯫" ꯑꯁꯤ ꯍꯥꯏꯗꯨꯅ ꯆꯦꯟꯁꯤꯟꯈ꯭ꯔꯦ꯫ ꯃꯦꯝꯆꯥꯗꯨ ꯏꯉꯥꯎ ꯉꯥꯎꯏ, ꯀꯩꯅꯣ ꯇꯧꯔꯤꯕꯁꯤ ꯈꯜꯂꯤ꯫ ꯑꯗꯨꯒ ꯑꯣꯖꯥꯗꯨꯗ ꯑꯃꯨꯛꯁꯨ ꯍꯥꯏꯔꯛꯏ, "ꯏꯕꯨꯡꯉꯣ, ꯑꯝꯇ ꯉꯥꯏꯈꯣ꯫ ꯅꯆꯟꯁꯤ ꯃꯉꯥꯎ ꯈꯔ ꯊꯤꯕꯅꯤ꯫ ꯁꯥꯎꯕ ꯌꯥꯗꯦꯀꯣ꯫ ꯂꯥꯏꯔꯤꯛ ꯂꯧꯔꯤꯅꯤꯅ ꯆꯠꯈ꯭ꯔꯤꯁꯤꯅꯤ ꯑꯃꯨꯛ꯫" "ꯁꯥꯎꯗꯦꯗ ꯃꯦꯗꯥꯝ꯫" ꯆꯠꯀꯦ ꯇꯧꯔꯝꯕ ꯅꯨꯄꯥ ꯑꯗꯨꯁꯨ ꯃꯦꯝꯆꯥꯅ ꯈꯥꯝꯕ ꯑꯗꯨꯗ ꯆꯠꯄ ꯉꯝꯗ꯭ꯔꯗꯨꯅ ꯑꯃꯨꯛ ꯐꯝꯊꯔꯛꯏ꯫ ꯅꯪꯒꯤ ꯁꯥꯔꯒ ꯑꯩꯒꯁꯦ ꯅꯆꯟꯁꯤ ꯉꯥꯡꯅꯕꯗ ꯋꯥꯔꯕꯅꯤ꯫ ꯅꯪꯅꯅꯦ ꯈꯔ ꯊꯦꯝ ꯂꯧꯗꯅ ꯂꯥꯏꯔꯤꯛ ꯇꯥꯛꯄꯤꯌꯨꯀꯣ꯫ ꯐꯅꯤ ꯃꯦꯗꯥꯝ, ꯑꯩꯒꯤ ꯑꯉꯝꯕ ꯊꯥꯛꯇ ꯍꯣꯠꯅꯖꯒꯦ꯫ ꯄꯤꯌꯥꯏꯅꯨꯗꯨ ꯉꯁꯥꯏꯅ ꯂꯥꯛꯑꯕꯅꯤ꯫ ꯏꯀꯥꯏꯔꯗꯨꯅ ꯊꯣꯡꯖꯤꯟ ꯃꯔꯨꯝꯗ ꯁꯥꯟꯅꯔꯤꯕ ꯋꯥꯔꯤꯗꯨ ꯇꯥꯗꯨꯅ ꯂꯩ꯫ ꯄꯤꯌꯥꯏꯅꯨ ꯃꯆꯤꯟꯗ ꯇꯞꯅ ꯍꯥꯏꯔꯤ, "ꯏꯁ, ꯑꯩꯁꯤ ꯌꯣꯜꯂꯤꯁꯤ ꯌꯦꯡꯉꯨ, ꯃꯁꯤ ꯆꯦ ꯏꯅꯕꯤꯁꯦ꯫ ꯑꯩꯕꯨ ꯌꯥꯝ ꯒ꯭ꯌꯥꯟ ꯇꯥꯗꯕꯗꯧꯅ ꯃꯤ ꯃꯃꯥꯡꯁꯤꯗ꯫" ꯃꯦꯝꯆꯥꯅ, "ꯏꯕꯨꯡꯉꯣꯒꯤ ꯃꯤꯡꯗꯤ ꯀꯩ ꯀꯧꯕ?" ꯅꯨꯄꯥ ꯑꯗꯨꯅ, "ꯃꯦꯗꯥꯝ, ꯀꯥꯟꯇ ꯀꯧꯋꯦ꯫" "ꯑꯩꯁꯨ ꯊꯕꯛ ꯂꯣꯏꯁꯤꯜꯂꯨꯈꯤꯒꯦ꯫ ꯅꯆꯟꯁꯨ ꯂꯥꯛꯑꯅꯤ, ꯉꯥꯏꯔꯣꯀꯣ꯫" "ꯍꯣꯏ ꯃꯦꯗꯥꯝ꯫" ꯃꯦꯝꯆꯥꯁꯨ ꯊꯣꯛꯈ꯭ꯔꯦ꯫ ꯀꯥꯟꯇꯁꯨ ꯉꯁꯥꯏ ꯄꯤꯌꯥꯏꯅꯨꯒꯤ ꯃꯑꯣꯡꯗꯨ ꯅꯤꯡꯁꯤꯡꯗꯨꯅ ꯃꯣꯃꯣꯟ ꯅꯣꯛꯏ꯫ ꯄꯤꯌꯥꯏꯅꯨꯁꯨ ꯇꯞꯅ ꯇꯞꯅ ꯆꯪꯂꯛꯏ꯫ ꯑꯗꯨꯒ ꯂꯩꯔꯤꯕ ꯇꯦꯕꯜ ꯑꯗꯨꯗ ꯃꯥꯅ ꯄꯨꯔꯛꯂꯤꯕ ꯂꯥꯏꯔꯤꯛꯇꯨ ꯇꯞꯅ ꯊꯝꯗꯨꯅ ꯆꯤꯌꯔ ꯑꯃꯗ ꯐꯝꯊꯗꯨꯅ ꯂꯥꯏꯔꯤꯛ ꯍꯥꯡꯗꯣꯛꯈ꯭ꯔꯦ꯫ ꯌꯥꯝꯅ ꯒ꯭ꯌꯥꯟ ꯇꯥꯕ ꯅꯨꯄꯤ ꯃꯆꯥ ꯑꯃꯒꯤ ꯃꯇꯧꯅꯤ꯫ ꯀꯥꯟꯇꯁꯨ ꯄꯤꯌꯥꯏꯅꯨꯒ ꯃꯥꯌꯣꯛꯅꯅ ꯂꯩꯔꯤꯕ ꯆꯤꯌꯔ ꯑꯗꯨꯗ ꯐꯝꯊꯔꯛꯏ꯫ ꯀꯥꯟꯇ ꯇꯞꯅ ꯋꯥ ꯉꯥꯡꯂꯛꯏ꯫ "ꯀꯔꯤ ꯇꯥꯛꯁꯦ ꯍꯥꯏꯕꯅꯣ?" ꯄꯤꯌꯥꯏꯅꯨꯗꯨ ꯈꯨꯝꯗ ꯌꯥꯗꯕꯒꯨꯝ ꯈꯨꯝꯂꯛꯏ꯫ "ꯆꯦꯞꯇꯔ 14ꯁꯦ ꯇꯧꯔꯁꯤ꯫" ꯀꯥꯟꯇ ꯂꯥꯏꯔꯤꯛꯇꯨ ꯍꯥꯡꯗꯣꯔꯛꯏ꯫ "ꯑꯣ, ꯐꯔꯦ ꯐꯔꯦ꯫ ꯂꯥꯏꯔꯤꯛꯇ ꯄꯨꯛꯅꯤꯡ ꯆꯪꯉꯁꯤꯀꯣ ꯑꯗꯨꯗꯤ꯫" ꯄꯤꯌꯥꯏꯅꯨꯁꯨ ꯍꯣꯏ ꯍꯥꯏꯕꯒꯨꯝ ꯃꯀꯣꯛꯇꯨ ꯅꯣꯝꯃꯤ꯫ ꯂꯥꯏꯔꯤꯛ ꯑꯗꯨ ꯇꯥꯛꯄ ꯍꯧꯔꯦ꯫ ꯄꯤꯌꯥꯏꯅꯨꯁꯨ ꯃꯀꯣꯛꯇ ꯆꯪꯂꯤꯕ꯭ꯔꯥ ꯆꯪꯗ꯭ꯔꯤꯕ꯭ꯔꯥ ꯈꯪꯗꯦ, ꯅꯣꯟꯊꯈꯤꯕꯗꯒꯤ ꯃꯃꯥꯏꯗꯨ ꯅꯣꯡꯈꯠꯂꯛꯀꯅꯤ ꯀꯥꯎꯔꯦ꯫ ꯑꯁꯨꯝꯅ ꯉꯥꯏꯍꯥꯛ ꯁꯨꯝ ꯂꯥꯏꯔꯤꯛ ꯇꯥꯛꯑꯝꯕꯗꯒꯤ ꯄꯤꯌꯥꯏꯅꯨꯗꯨ ꯏꯔꯨꯖꯔꯨꯕꯒꯤ ꯃꯁꯥꯗꯨ ꯏꯪꯂꯕ ꯃꯥꯜꯂꯦ꯫ ꯃꯅꯥꯇꯣꯟꯗꯨꯁꯨ ꯃꯍꯤ ꯆꯦꯜꯂꯛꯏ꯫ ꯃꯈꯨꯠ ꯃꯆꯥꯗꯨꯅ ꯃꯅꯥꯇꯣꯟꯗꯨ ꯑꯃꯨꯛ ꯄꯥꯏ, ꯃꯅꯞꯁꯨ ꯊꯨꯠ ꯊꯨꯠ ꯆꯤꯡꯈꯠꯂꯤ꯫ ꯑꯃꯨꯛꯁꯨ ꯃꯈꯨꯠ ꯑꯅꯤꯗꯨꯅ ꯃꯁꯥꯗꯨ ꯊꯨꯞꯆꯤꯜꯂꯤ꯫ ꯏꯪꯕꯒꯤ ꯃꯑꯣꯡꯅꯤ꯫ ꯀꯥꯟꯇ ꯂꯥꯏꯔꯤꯛ ꯑꯁꯨꯝ ꯇꯥꯛꯂꯝꯕꯗꯒꯤ ꯐꯨꯛ ꯍꯧꯒꯠꯂꯛꯏ꯫ ꯃꯥꯅ ꯂꯤꯠꯂꯛꯄ ꯀꯣꯠ ꯑꯗꯨ ꯂꯧꯊꯣꯛꯇꯨꯅ ꯄꯤꯌꯥꯏꯅꯨꯗ ꯀꯣꯟꯁꯤꯟꯕꯤꯔꯛꯏ꯫ ꯄꯤꯌꯥꯏꯅꯨ ꯇꯤꯡꯉꯛ ꯇꯤꯡꯉꯛ ꯌꯦꯡꯈꯠꯂꯛꯏ꯫ ꯀꯥꯟꯇꯁꯨ ꯏꯀꯥꯏꯕꯗꯤ ꯈꯔ ꯐꯥꯎꯏ꯫ ꯄꯤꯌꯥꯏꯅꯨꯅ ꯌꯦꯡꯂꯛꯂꯤꯕ ꯃꯤꯠꯌꯦꯡ ꯑꯗꯨ ꯅꯥꯊꯩꯗꯨꯅ ꯍꯥꯏꯔꯛꯏ, "ꯉꯁꯤꯒꯤꯗꯤ ꯁ꯭ꯋꯥꯏꯗ ꯂꯣꯏꯁꯤꯜꯂꯁꯤ꯫ ꯅꯁꯥꯗꯨꯁꯨ ꯅꯨꯡꯉꯥꯏꯇ꯭ꯔꯕ ꯃꯥꯜꯂꯦ꯫" ꯄꯤꯌꯥꯏꯅꯨ ꯀꯔꯤꯁꯨ ꯈꯨꯝꯗꯦ꯫ ꯀꯥꯟꯇꯗ ꯑꯗꯨꯃꯛ ꯇꯤꯡꯉꯛ ꯇꯤꯡꯉꯛ ꯌꯦꯡꯉꯤ꯫ ꯀꯥꯟꯇ ꯋꯥꯗꯨ ꯃꯈꯥ ꯑꯃꯨꯛ ꯇꯥꯔꯛꯏ꯫ "ꯍꯌꯦꯡꯈꯩꯗꯤ ꯑꯌꯨꯛꯇ ꯕꯥꯃꯣꯟ ꯊꯧꯔꯥꯅꯤ ꯁꯥꯗꯅ ꯏꯔꯨꯖꯧꯅꯨꯀꯣ꯫" ꯋꯥꯍꯩꯁꯤꯒ ꯂꯣꯏꯅꯅ ꯆꯤꯡꯂꯦꯝꯂꯕ ꯃꯤꯅꯣꯛ ꯑꯃꯒꯁꯨ ꯂꯣꯏꯅꯔꯤ꯫ ꯀꯥꯟꯇꯁꯨ ꯊꯣꯛꯈ꯭ꯔꯦ꯫ ꯄꯤꯌꯥꯏꯅꯨ ꯀꯥꯟꯇ ꯊꯣꯛꯈ꯭ꯔꯕꯗ ꯅꯨꯡꯉꯥꯏꯔꯝꯗꯕ ꯃꯁꯥꯗꯨ ꯀꯥꯎꯈ꯭ꯔꯦ꯫ ꯍꯧꯒꯠꯂꯛꯇꯨꯅ ꯐꯤꯗꯤꯡ ꯐꯤꯗꯤꯡ ꯆꯣꯡꯉꯤ꯫ ꯍꯔꯥꯎꯕꯅꯁꯨ ꯂꯣꯏꯔꯦ꯫ ꯄꯤꯌꯥꯏꯅꯨꯅ, "ꯑꯩꯃ, ꯉꯝꯃꯔꯣꯏꯗ ꯑꯩꯗꯤ꯫ ꯑꯁ, ꯌꯥꯝ ꯅꯨꯡꯁꯤꯃꯦ꯫" ꯑꯁꯤ ꯍꯥꯏꯗꯨꯅ ꯀꯥꯟꯇꯒꯤ ꯀꯣꯠꯇꯨ ꯆꯦꯠꯅ ꯀꯣꯟꯁꯤꯜꯂꯤ꯫ ꯀꯥꯟꯇꯅ ꯊꯣꯔꯛꯄꯗ ꯃꯦꯝꯆꯥꯁꯨ ꯆꯥ ꯄꯨꯗꯨꯅ ꯊꯣꯔꯛꯄꯒ ꯊꯦꯡꯅꯔꯦ꯫ ꯃꯦꯝꯆꯥꯅ, "ꯑꯩꯃ, ꯏꯕꯨꯡꯉꯣ, ꯑꯩꯅꯗꯤ ꯆꯥ ꯄꯨꯔꯛꯏ, ꯆꯠꯂꯒꯦ ꯍꯥꯏꯔꯤꯕ꯭ꯔꯣ?" ꯀꯥꯟꯇꯅ, "ꯃꯦꯗꯥꯝ, ꯄꯤꯌꯥꯏꯅꯨꯗꯨ ꯃꯁꯥꯁꯨ ꯈꯔ ꯉꯝꯗꯕ ꯃꯥꯜꯂꯦ, ꯄꯣꯊꯥꯖꯅꯕ ꯍꯥꯏꯗꯨꯅ ꯂꯣꯏꯁꯤꯜꯂꯦ꯫" "ꯏꯁꯤ, ꯏꯁꯤ, ꯐꯔꯦ, ꯐꯔꯦ, ꯑꯗꯣ ꯅꯪꯕꯨ ꯆꯥꯁꯤ ꯊꯛꯂꯒ ꯆꯠꯂꯣꯅꯦ꯫" "ꯌꯥꯔꯅꯤ ꯃꯦꯗꯥꯝ, ꯑꯩ ꯌꯨꯝꯗꯒꯤꯁꯨ ꯊꯛꯇꯨꯅ ꯂꯥꯛꯑꯕꯅꯤ, ꯆꯠꯆꯔꯨꯈꯤꯒꯦ꯫" "ꯍꯣꯏ, ꯍꯣꯏ, ꯐꯔꯦ, ꯐꯔꯦ꯫" ꯀꯥꯟꯇꯁꯨ ꯊꯣꯛꯈ꯭ꯔꯦ꯫ ꯃꯦꯝꯆꯥꯁꯨ ꯏꯃꯨꯡꯗ ꯄ꯭ꯔꯞ ꯄ꯭ꯔꯞ ꯆꯪꯉꯛꯏ꯫ ꯃꯦꯝꯆꯥꯒꯤ ꯋꯥꯈꯜꯗꯗꯤ ꯃꯍꯧꯁꯥꯒꯨꯝ ꯍꯥꯟꯅ ꯍꯥꯃꯣꯏꯒꯨꯝ ꯄꯤꯌꯥꯏꯅꯨꯅ ꯈꯗ꯭ꯔꯛ ꯇꯧꯔꯤꯕꯅꯤ ꯍꯥꯏꯗꯨꯅ ꯁꯥꯎꯕꯅ ꯂꯣꯏꯔꯦ꯫ ꯅꯪꯍꯧꯕꯒ ꯅꯠꯇꯦ, ꯃꯦꯝꯆꯥꯗꯨ ꯏꯁꯧꯒ ꯂꯣꯏꯅꯅ ꯄꯤꯌꯥꯏꯅꯨꯗ ꯍꯦꯛꯇ ꯂꯥꯛꯊꯔꯛꯏ꯫ "ꯍꯧꯔꯕꯣ ꯅꯪꯒꯤ ꯍꯧꯅꯕꯤꯗꯣ ꯍꯥ? ꯕꯦꯝꯃ, ꯅꯪꯕꯨ ꯀꯃꯥꯏꯅ ꯃꯦꯇ꯭ꯔꯤꯛꯁꯦ ꯊꯥꯗꯣꯔꯤꯕꯅꯣ? ꯐꯦꯜꯒ ꯇꯥꯔꯛꯂꯗꯤ ꯃꯤꯒꯤ ꯃꯃꯥꯡꯁꯤꯗ ꯑꯣꯟꯊꯣꯛꯅꯁꯨ ꯏꯀꯥꯏꯈ꯭ꯔꯅꯤꯗꯀꯣ꯫" ꯄꯤꯌꯥꯏꯅꯨ ꯃꯨꯠꯀꯗꯨ ꯑꯣꯐ ꯑꯣꯏꯈ꯭ꯔꯦ꯫ ꯁꯥꯎꯔꯞ ꯃꯃꯥꯗ ꯌꯦꯡꯗꯨꯅ ꯍꯥꯏꯔꯛꯏ, "ꯀꯔꯤꯅꯣ ꯏꯃꯥ? ꯑꯦꯠꯈ꯭ꯔ ꯄꯣꯠꯅꯤ꯫" ꯃꯃꯥ ꯃꯆꯥ ꯑꯅꯤꯗꯨ ꯑꯃꯅ ꯑꯃ ꯍꯥꯏ, ꯑꯃꯅ ꯑꯃꯨꯛ ꯑꯃ ꯍꯥꯏ꯫ ꯇꯧꯔꯤꯕꯗꯨ ꯑꯇꯥꯕ ꯃꯤꯗꯤ ꯃꯀꯣꯛ ꯉꯥꯎꯕꯒꯤ ꯐꯤꯕꯝꯅꯤ꯫ ꯁ꯭ꯀꯨꯜ ꯕꯣꯔꯗꯤꯡ ꯃꯅꯨꯡꯗꯅꯤ꯫ ꯖꯤꯅꯥꯗꯨ ꯃꯥꯒꯤ ꯔꯨꯝꯗ ꯃꯈꯣꯏ ꯑꯍꯨꯝ ꯇꯥꯔꯝꯃꯤ꯫ ꯑꯟꯖꯂꯤ ꯑꯃꯗꯤ ꯔꯣꯃꯥ ꯀꯧꯏ꯫ ꯅꯨꯄꯤ ꯑꯅꯤ ꯑꯁꯤ ꯄꯤꯌꯥꯏꯅꯨꯅ ꯃꯃꯥꯡꯗ ꯆꯩꯈꯤꯕ ꯅꯨꯄꯤ ꯑꯅꯤꯗꯨꯅꯤ꯫ ꯖꯤꯅꯥ ꯃꯥꯒꯤ ꯐꯃꯨꯡꯗ ꯇꯨꯐꯛ ꯇꯨꯐꯥꯏ ꯆꯟꯗꯨꯅ ꯐꯝꯂꯤ꯫ ꯑꯟꯖꯂꯤꯒ ꯔꯣꯃꯥꯒꯗꯨ ꯌꯦꯡꯅꯩ꯫ ꯑꯅꯤꯗꯨ ꯃꯆꯤꯟꯗꯨ ꯄꯩꯔꯞ ꯎꯁꯤꯠꯇꯅ ꯃꯤꯅꯣꯛ ꯑꯃ ꯅꯣꯛꯇꯨꯅ ꯖꯤꯅꯥꯒꯤ ꯃꯅꯥꯛꯇ ꯆꯪꯉꯛꯏ꯫ ꯑꯟꯖꯂꯤꯅ, "ꯖꯤꯅꯥ, ꯅꯣꯏ ꯅꯃꯥꯟꯅꯕꯤ ꯑꯇꯩꯗꯤ ꯕꯣꯔꯗꯤꯡ ꯆꯪꯂꯛꯑꯣꯏ ꯍꯥꯏꯕ꯭ꯔꯣ?" ꯖꯤꯅꯥ ꯑꯟꯖꯂꯤꯒ ꯔꯣꯃꯥꯒꯗ ꯍꯥꯏꯐꯦꯠ ꯌꯦꯡꯗꯨꯅ ꯎꯝ ꯍꯥꯏꯕꯒꯨꯝ ꯃꯀꯣꯛꯇꯣ ꯅꯣꯝꯃꯤ꯫ ꯔꯣꯃꯥꯅ, "ꯋꯥꯈꯜ ꯅꯨꯡꯉꯥꯏꯇ꯭ꯔꯤꯔꯣ ꯅꯪꯒꯤꯁꯦ ꯑꯩꯈꯣꯏꯒꯤ ꯔꯨꯝ ꯄꯨꯟꯕꯒꯤ?" ꯑꯟꯖꯂꯤꯅ, "ꯍꯣꯏ, ꯑꯗꯨꯏ ꯃꯥꯜꯂꯤ꯫ ꯑꯩꯈꯣꯏꯅ ꯃꯃꯥꯡꯗ ꯁꯣꯏꯈꯤꯕꯗꯨ ꯋꯥꯔꯧꯅꯔꯒꯨꯝꯁꯦ꯫ ꯍꯧꯖꯤꯛꯇꯤ ꯑꯩꯈꯣꯏ ꯑꯍꯨꯝꯁꯨ ꯕꯦꯁ ꯐ꯭ꯔꯦꯟ ꯑꯣꯏꯔꯁꯦ꯫" ꯖꯤꯅꯥ ꯅꯣꯛꯐꯦꯠ ꯇꯧꯅ, "ꯑꯗꯨꯏ ꯅꯠꯇꯦꯗ, ꯌꯨꯝ ꯊꯥꯗꯣꯔꯛꯄꯩꯅꯦ꯫ ꯍꯣꯏ, ꯉꯁꯤꯗꯒꯤ ꯑꯩꯈꯣꯏ ꯑꯍꯨꯝ ꯕꯦꯁ ꯐ꯭ꯔꯦꯟ ꯑꯣꯏꯔꯁꯦ꯫" ꯑꯍꯨꯝꯗꯣ ꯍꯔꯥꯎ ꯍꯔꯥꯎ ꯄꯣꯠꯆꯩ ꯂꯣꯏꯁꯤꯟꯃꯤꯟꯅꯔꯦ꯫ ꯂꯤꯟꯗꯥ ꯑꯃꯗꯤ ꯊꯥꯖꯁꯨ ꯕꯣꯔꯗꯤꯡ ꯂꯩꯇ꯭ꯔꯦ꯫ ꯃꯌꯨꯝꯗ ꯑꯣꯖꯥ ꯀꯧꯗꯨꯅ ꯑꯗꯨꯃꯛ ꯍꯣꯠꯅꯈ꯭ꯔꯦ꯫ ꯍꯧꯖꯤꯛꯇꯤ ꯖꯤꯅꯥ ꯈꯛꯇꯪ ꯁ꯭ꯀꯨꯜ ꯑꯁꯤꯗ ꯂꯩꯔꯦ꯫ ꯀꯔꯤꯕꯨ ꯑꯣꯏꯔꯛꯄ ꯑꯟꯖꯂꯤ ꯑꯃꯗꯤ ꯔꯣꯃꯥꯅ ꯖꯤꯅꯥꯕꯨ ꯀꯔꯤ ꯑꯣꯏꯍꯟꯕ ꯍꯥꯏꯕ ꯉꯝꯗꯦ꯫ ꯄꯨꯡ 6 ꯇꯥꯔꯛꯄ ꯑꯗꯨꯋꯥꯏꯅꯤ꯫ ꯆꯥꯛ ꯆꯥꯕꯒꯤ ꯃꯇꯝ ꯑꯣꯏꯔꯗꯨꯅ ꯑꯍꯨꯝꯗ ꯀꯨꯝꯂꯛꯏ꯫ ꯔꯣꯃꯥꯅ, "ꯅꯣꯏ ꯅꯃꯥꯟꯅꯕꯤ ꯄꯤꯌꯥꯏꯅꯨꯗꯤ ꯆꯪꯉꯣꯏꯗ꯭ꯔꯣ ꯖꯤꯅꯥ?" ꯖꯤꯅꯥ ꯅꯨꯡꯉꯥꯏꯇꯅ, "ꯃꯥꯗꯤ ꯌꯨꯝꯗ ꯍꯣꯠꯅꯔꯒꯦ ꯍꯥꯏꯌꯦ꯫" ꯑꯟꯖꯂꯤꯒ ꯔꯣꯃꯥꯒꯗꯨ ꯌꯦꯡꯅꯗꯨꯅ ꯑꯔꯣꯟꯕ ꯃꯤꯅꯣꯛ ꯑꯃ ꯅꯣꯛꯇꯨꯅ ꯃꯤꯠꯆꯤ ꯈꯠꯅꯩ꯫ ꯑꯗꯨꯕꯨ ꯇꯧꯅꯔꯤꯕꯗꯨ ꯖꯤꯅꯥꯗꯤ ꯀꯔꯤꯁꯨ ꯎꯔꯝꯗꯦ꯫ ꯃꯃꯥꯟꯅꯕꯤ ꯑꯅꯤꯕꯨꯁꯨ ꯐꯅ ꯑꯗꯨꯃꯛ ꯈꯜꯂꯝꯃꯤ꯫ ꯔꯣꯃꯥꯅ ꯃꯈꯥ ꯇꯥꯔꯛꯏ, "ꯑꯣ, ꯑꯗꯨꯁꯨ ꯐꯩ ꯀꯩꯅꯣ, ꯑꯩꯈꯣꯏꯁꯨ ꯁꯤꯗ ꯅꯨꯡꯉꯥꯏꯅ ꯂꯩꯊꯣꯛꯁꯦ꯫" ꯖꯤꯅꯥꯅ, ꯃꯇꯝꯗꯤ ꯑꯁꯨꯝ ꯑꯁꯨꯝ ꯍꯧꯈꯤꯕꯅ ꯅꯨꯃꯤꯠ 3ꯅꯤ ꯁꯨꯔꯦ ꯀꯥꯟꯇꯅ ꯄꯤꯌꯥꯏꯅꯨꯕꯨ ꯇ꯭ꯌꯨꯁꯟ ꯇꯧꯔꯛꯄꯁꯤꯁꯨ꯫ ꯑꯗꯨꯕꯨ ꯄꯤꯌꯥꯏꯅꯨꯒꯤ ꯑꯣꯏꯕ ꯋꯥꯗꯤ ꯀꯥꯟꯇꯅ ꯑꯃꯠꯇ ꯇꯥꯕ ꯐꯪꯈꯤꯗ꯭ꯔꯦ꯫ ꯑꯌꯥꯝꯕ ꯃꯇꯝꯗꯁꯨ ꯄꯤꯌꯥꯏꯅꯨ ꯋꯥ ꯉꯥꯡꯗꯕꯤ, ꯂꯣꯟꯊꯣꯛꯇꯕꯤ ꯑꯣꯜꯂꯦ꯫ ꯂꯥꯏꯔꯤꯛꯁꯨ ꯇꯥꯔꯤꯕ꯭ꯔꯥ ꯇꯥꯗ꯭ꯔꯕ꯭ꯔꯥ ꯈꯪꯗꯦ, ꯌꯦꯡꯕꯗꯗꯤ ꯊꯋꯥꯏ ꯌꯥꯎꯕ ꯑꯣꯏꯅ ꯎꯏ꯫ ꯀꯥꯟꯇꯅ, ꯒ꯭ꯌꯥꯟ ꯇꯥꯔꯗ꯭ꯔꯣ ꯑꯩꯅ ꯇꯥꯛꯏꯁꯦ?" ꯄꯤꯌꯥꯏꯅꯨ ꯍꯣꯏ ꯇꯥꯔꯅꯤ ꯍꯥꯏꯕꯒꯨꯝ ꯃꯀꯣꯛꯇꯨ ꯅꯣꯝꯃꯤ꯫ ꯀꯥꯟꯇ ꯅꯨꯡꯇꯤꯒꯤ ꯄꯤꯌꯥꯏꯅꯨꯅ ꯑꯁꯨꯝ ꯇꯧꯕꯁꯤ ꯁꯥꯎꯅꯤꯡꯕ ꯐꯥꯎꯔꯛꯏ꯫ ꯀꯥꯟꯇ ꯁꯥꯎꯔꯞ ꯈꯣꯟꯗꯨ ꯋꯥꯡꯂꯞ ꯄꯤꯌꯥꯏꯅꯨꯗ ꯁꯪꯇ꯭ꯔꯤꯛ ꯌꯦꯡꯗꯨꯅ ꯍꯥꯏꯔꯛꯏ꯫ "ꯁꯥꯎꯔꯤꯁꯦ ꯅꯪ ꯂꯣꯏꯔꯣ?" ꯄꯤꯌꯥꯏꯅꯨ ꯏꯉꯛ ꯉꯛꯏ꯫ ꯒ꯭ꯌꯥꯟ ꯃꯦꯟ ꯇꯥꯗꯅ ꯍꯥꯏꯔꯛꯂꯤꯕ ꯀꯥꯟꯇꯒꯤ ꯋꯥꯗꯨꯗ ꯄꯤꯌꯥꯏꯅꯨꯅ, "ꯀꯩꯕꯨꯅꯣ ꯁꯥꯔ?" ꯂꯦꯂꯦ ꯇꯧꯅ ꯍꯥꯏꯖꯔꯛꯄꯅꯤ꯫ ꯀꯥꯟꯇ ꯁꯥꯎꯅꯤꯡꯅ, "ꯇꯥꯗ꯭ꯔꯣ ꯑꯩꯅ ꯍꯥꯏꯔꯤꯁꯦ? ꯁꯥꯎꯔꯤꯁꯦ ꯅꯪ ꯑꯩꯔ ꯍꯥꯏꯕ?" ꯄꯤꯌꯥꯏꯅꯨ ꯍꯟꯗꯛꯃꯨꯛꯁꯨ ꯒ꯭ꯌꯥꯟ ꯇꯥꯗ꯭ꯔꯦ꯫ ꯀꯥꯟꯇꯗ ꯀꯔꯤꯅꯣ ꯍꯥꯏꯕꯒꯨꯝ ꯇꯇꯨ ꯇꯇꯨ ꯌꯦꯡꯖꯔꯛꯏ꯫